ꯁꯥꯔꯝ ꯃꯁꯨꯔꯒꯤ ꯊꯕꯛ ꯂꯣꯏꯔꯦ ꯑꯃꯨꯛ ꯊꯣꯡꯅꯥꯎ 1 2 3 4 5 6 ꯍꯥꯞꯄꯦ ꯃꯩꯇꯩꯒꯤ ꯊꯣꯡꯅꯥꯎ ꯗꯤꯖꯥꯏꯟꯗ ꯍꯥꯞꯄꯦ ꯑꯗꯒꯤ ꯕꯣꯠꯁꯤ ꯃꯈꯥ ꯐ꯭ꯂꯣꯔꯁꯤꯅ 18 mm ꯑꯗꯨꯃꯥꯏꯅ ꯍꯥꯞꯆꯔꯦ ꯑꯗꯨꯒ ꯋꯥꯜꯒꯤ ꯕꯣꯠꯁꯦ ꯗꯕꯜ ꯔꯤꯏꯟꯐꯣꯔꯁꯃꯦꯟ ꯆꯠꯂꯦ ꯃꯅꯨꯡꯗ ꯌꯣꯠ ꯂꯣꯠꯂꯦ ꯑꯗꯨꯒ ꯃꯄꯥꯟꯗꯁꯨ ꯑꯩꯈꯣꯏ ꯕꯣꯠ ꯅꯞꯄꯦ ꯕꯣꯠ ꯑꯃ ꯂꯩꯔꯦ ꯁꯣꯝꯗ ꯕꯣꯠ ꯂꯩꯔꯦ ꯃꯅꯨꯡ ꯃꯄꯥꯟ ꯂꯣꯏ ꯅꯞꯄꯦ ꯔꯨꯐꯤꯡ ꯂꯣꯏꯔꯦ ꯌꯣꯠꯁꯤ ꯇꯇꯥ ꯉꯥꯛꯇꯅꯦ ꯑꯗꯨꯒ ꯕꯣꯠꯅ ꯕꯤ ꯕꯣꯠꯅ ꯇꯧꯔꯦ ꯂꯣꯏꯔꯦ ꯃꯈꯥꯒꯤ ꯐ꯭ꯂꯣꯔ ꯖꯂꯨꯔ ꯍꯥꯞꯄꯦ ꯖꯂꯨꯔꯁꯦ ꯑꯩꯈꯣꯏꯅ ꯄꯥꯏꯞꯅ ꯌꯣꯠꯅ ꯁꯨꯃꯥꯏꯅ ꯐ꯭ꯔꯦꯝ ꯇ꯭ꯔꯁ ꯕꯤꯝ ꯁꯥꯗꯣꯛꯑꯒ ꯖꯂꯨꯔ ꯍꯥꯞꯄꯦ ꯋꯦꯠ ꯅꯥꯏꯍꯟꯗ꯭ꯔꯦ ꯑꯗꯨꯒ ꯃꯈꯥꯒꯤ ꯁꯇ꯭ꯔꯛꯆꯔꯅ every 4 feet ꯈꯨꯗꯤꯡꯒꯤ ꯇ꯭ꯔꯁ ꯕꯤꯝ ꯍꯥꯞꯄꯦ ꯇ꯭ꯔꯁ ꯕꯤꯝ ꯂꯩꯔꯦ ꯑꯗꯨꯒ 2x2ꯁꯤ ꯑꯩꯈꯣꯏꯅ ꯖꯣꯏꯅꯤꯡꯁꯤꯗ 2x4 ꯑꯣꯏꯍꯜꯂꯒ ꯃꯔꯛꯁꯤꯗ 1/2 by 1 inchꯅ ꯑꯃꯨꯛ ꯐ꯭ꯔꯦꯝ ꯇꯧꯍꯜꯂꯦ ꯑꯗꯨꯒ ꯃꯔꯛꯁꯤꯗ ꯑꯃꯨꯛ 2x2 ꯁꯥꯡꯅ ꯆꯠꯍꯜꯂꯦ ꯑꯗꯨꯒ ꯁꯤꯗ ꯐꯥꯁꯅꯔ ꯍꯥꯟꯅꯒꯤꯁꯤꯗ ꯂꯩꯔꯝꯕ ꯌꯣꯠꯀꯤ ꯄ꯭ꯂꯁ ꯑꯦꯛꯁꯇ꯭ꯔꯥ ꯐꯥꯁꯅꯔ ꯍꯥꯞꯄꯦ ꯂꯣꯏꯅ ꯍꯌꯦꯡ ꯅꯨꯡꯁꯤꯠꯅ ꯍꯨꯝꯗꯅꯕ ꯂꯣꯏꯔꯦ ꯁꯤꯕꯨꯛ ꯀꯝꯄ꯭ꯂꯤꯠ ꯑꯣꯏꯔꯦ